ꯇꯥꯕꯤꯔꯤꯕꯁꯤꯡꯕꯨ ꯃꯅꯤꯄꯨꯔꯤ ꯂꯩꯆꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯃꯆꯤꯜ ꯃꯧꯄ꯭ꯋꯥꯒꯤ ꯂꯥꯏꯕꯛ꯫ ꯐꯨꯡꯒꯥ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯈꯨꯜ ꯑꯃꯗ ꯆꯥꯎꯔꯕ ꯃꯩꯇꯩ ꯌꯨꯝꯖꯥꯎ ꯑꯃꯗ ꯃꯈꯣꯏ ꯃꯃꯥ ꯑꯃ ꯑꯗꯨꯒ ꯃꯆꯥꯅꯨꯄꯤ ꯑꯃꯒ ꯃꯆꯥꯅꯨꯄꯥ ꯑꯇꯣꯝꯕ ꯑꯃꯒ ꯃꯈꯣꯏ ꯑꯍꯨꯝ ꯂꯩꯔꯝꯃꯤ꯫ ꯍꯥꯏꯔꯤꯕ ꯏꯃꯨꯡ ꯑꯁꯤꯗ ꯂꯩꯔꯝꯕ ꯅꯨꯄꯤ ꯑꯁꯤꯒꯤ ꯅꯨꯄꯥ ꯑꯗꯨꯗꯤ ꯂꯥꯡꯐꯩ ꯆꯠꯄꯗ ꯂꯤꯟꯅ ꯆꯤꯛꯄꯗꯒꯤ ꯑꯅꯥ ꯂꯥꯏꯑꯣꯡ ꯀꯟꯅ ꯍꯦꯟꯖꯤꯜꯂꯛꯇꯨꯅ ꯂꯩꯈꯤꯗ꯭ꯔꯦ꯫ ꯊꯥꯏꯅꯉꯩꯒꯤ ꯃꯇꯝꯗꯗꯤ ꯀꯔꯤꯒꯨꯝꯕ ꯑꯅꯥ ꯑꯌꯦꯛ ꯑꯃꯕꯨ ꯌꯥꯎꯈ꯭ꯔꯕꯗꯤ ꯃꯗꯨꯅ ꯑꯗꯨꯃꯛ ꯄꯨꯟꯁꯤ ꯀꯣꯟꯅꯈꯤꯕ ꯉꯥꯛꯇꯅꯤ꯫ ꯃꯗꯨꯗ ꯃꯈꯣꯏꯅ ꯂꯥꯌꯦꯡꯅꯅꯕ ꯍꯤꯗꯥꯛ ꯂꯥꯡꯊꯛ ꯃꯇꯤꯛ ꯆꯥꯕ ꯂꯩꯇꯦ꯫ ꯃꯔꯝ ꯑꯗꯨꯅ ꯃꯍꯥꯛꯀꯤ ꯅꯨꯄꯥ ꯑꯗꯨꯁꯨ ꯂꯥꯡꯐꯩ ꯆꯠꯄꯗ ꯂꯤꯟꯅ ꯆꯤꯛꯄꯗꯒꯤ ꯁꯤꯈ꯭ꯔꯦ꯫ ꯃꯗꯨꯒꯤ ꯃꯇꯨꯡ ꯃꯆꯥ ꯑꯅꯤ ꯑꯗꯨꯕꯨ ꯊꯥꯛꯅꯅꯕ ꯍꯣꯠꯅꯕꯗ ꯅꯨꯄꯤ ꯑꯗꯣ ꯑꯐꯪ ꯑꯐꯪꯕ ꯊꯕꯛ ꯁꯨꯗꯨꯅ ꯃꯆꯥ ꯑꯅꯤꯗꯨꯕꯨ ꯊꯥꯛꯂꯤ꯫ ꯃꯗꯨꯒꯤ ꯃꯇꯨꯡ ꯃꯇꯝ ꯈꯔ ꯂꯩꯔꯒ ꯅꯨꯄꯤ ꯑꯗꯣ ꯅꯤꯁꯥ ꯂꯂꯣꯜꯂꯤ꯫ ꯅꯤꯁꯥ ꯂꯂꯣꯟꯕ ꯑꯁꯤꯅ ꯃꯍꯥꯛꯀꯤ ꯈ꯭ꯋꯥꯏꯗꯒꯤ ꯍꯦꯟꯅ ꯁꯦꯟꯗꯣꯡ ꯐꯪꯕ ꯍꯥꯏꯕꯗꯣ ꯑꯣꯏꯔꯛꯂꯤ꯫ ꯃꯗꯨꯒꯤ ꯃꯇꯨꯡ ꯅꯨꯄꯤ ꯑꯗꯣ ꯅꯤꯁꯥ ꯆꯥꯕꯁꯨ ꯍꯧꯔꯛꯂꯤ꯫ ꯃꯇꯧ ꯑꯁꯨꯝꯅ ꯅꯨꯄꯤ ꯑꯗꯣ ꯅꯤꯁꯥ ꯆꯥꯁꯟꯕ, ꯅꯤꯁꯥ ꯂꯂꯣꯟꯕ ꯀꯌꯥ ꯑꯃ ꯇꯧꯕꯗꯒꯤ ꯅꯨꯄꯥ ꯑꯃ ꯃꯍꯥꯛꯀ ꯈꯪꯅꯔꯗꯨꯅ ꯅꯣꯡꯃꯗꯤ ꯅꯨꯄꯥ ꯑꯗꯨꯒ ꯃꯈꯣꯏ ꯑꯅꯤ ꯆꯠꯈ꯭ꯔꯦ꯫ ꯌꯨꯝ ꯑꯗꯨꯗ ꯂꯩꯍꯧꯔꯤꯕ ꯃꯍꯥꯛꯀꯤ ꯃꯆꯥꯅꯨꯄꯤ ꯑꯃꯗꯤ ꯃꯆꯥꯅꯨꯄꯥ ꯑꯇꯣꯝꯕ ꯑꯗꯨꯒꯤꯗꯃꯛꯇ ꯀꯔꯤ ꯑꯃꯠꯇ ꯈꯜꯂꯝꯗ꯭ꯔꯦ꯫ ꯑꯁꯨꯝ ꯑꯁꯨꯝ ꯍꯧꯈꯤꯕꯅ ꯅꯨꯃꯤꯠꯇꯤ ꯅꯨꯃꯤꯗꯥꯡ ꯑꯣꯏꯁꯤꯟꯈ꯭ꯔꯦ꯫ ꯅꯨꯃꯤꯗꯥꯡ ꯑꯣꯏꯔꯕ ꯐꯥꯎꯕꯗ ꯃꯃꯥꯅ ꯍꯜꯂꯛꯇ꯭ꯔꯕꯗ ꯅꯨꯄꯤ ꯃꯆꯥ, ꯃꯥꯒꯤ ꯃꯆꯥꯅꯨꯄꯤ ꯃꯆꯦ ꯑꯗꯨꯗꯤ ꯅꯤꯡꯁꯥ ꯊꯤꯕ ꯍꯧꯔꯛꯂꯤ꯫ ꯑꯗꯨꯒ ꯅꯥꯀꯜ ꯑꯃꯗꯅ ꯃꯍꯥꯛꯀꯤ ꯃꯧꯄ꯭ꯋꯥ ꯑꯗꯨꯗꯤ ꯄꯪꯀꯞꯇꯁꯨ ꯀꯞꯂꯤ꯫ ꯃꯃꯥꯒꯤ ꯃꯁꯛ ꯎꯔꯛꯇ꯭ꯔꯕꯗ ꯑꯉꯥꯡ ꯑꯗꯨꯅ "ꯏꯃꯥꯒꯤ ꯃꯅꯥꯛꯇ ꯆꯠꯁꯤ, ꯏꯃꯥꯒꯤ ꯃꯅꯥꯛꯇ ꯆꯠꯁꯤ" ꯍꯥꯏꯗꯨꯅ ꯅꯤꯡꯉꯥꯏ ꯇꯧꯔꯕꯗ ꯈꯥꯡꯕ ꯉꯝꯗ꯭ꯔꯕ ꯃꯆꯦ ꯑꯗꯨꯅ "ꯐꯔꯦ ꯏꯕꯨꯡꯉꯣ" ꯍꯥꯏꯗꯨꯅ ꯃꯧꯄ꯭ꯋꯥ ꯑꯗꯨꯕꯨ ꯃꯈꯨꯠ ꯁꯝꯗꯨꯅ ꯄꯨꯗꯨꯅ ꯂꯥꯛꯂꯤ꯫ ꯀꯗꯥꯏꯗ ꯆꯠꯂꯤꯕꯅꯣ? ꯀꯅꯥꯒꯤꯗ ꯍꯪꯂꯨꯗꯧꯔꯤꯕꯅꯣ? ꯀꯔꯤ ꯑꯃꯠꯇ ꯈꯪꯗꯅ ꯅꯨꯄꯤ ꯃꯆꯥ ꯑꯗꯨꯅ ꯑꯁꯨꯝ ꯂꯥꯛꯄꯅ ꯍꯧꯖꯤꯛꯇꯤ ꯀꯩꯊꯦꯜ ꯌꯧꯔꯛꯂꯦ꯫ ꯀꯩꯊꯦꯜ ꯑꯗꯨꯗ ꯄꯣꯠꯐꯝ ꯐꯝꯕꯤ ꯅꯨꯄꯤꯁꯤꯡꯗ ꯅꯨꯄꯤ ꯃꯆꯥ ꯑꯗꯨꯅ ꯆꯪꯁꯤꯟꯗꯨꯅ ꯃꯍꯥꯛꯀꯤ ꯃꯃꯥꯕꯨ ꯎꯕ꯭ꯔꯥ ꯍꯥꯏꯗꯨꯅ ꯍꯪꯂꯨꯏ꯫ ꯃꯇꯝ ꯑꯗꯨꯗ ꯅꯨꯄꯤꯁꯤꯡ ꯑꯗꯨꯅ ꯅꯍꯥꯛꯀꯤ ꯏꯃꯥꯒꯤ ꯃꯃꯤꯡꯅ ꯀꯔꯤ ꯀꯧꯕꯅꯣ ꯍꯥꯏꯗꯨꯅ ꯍꯪꯂꯛꯄꯗ, ꯅꯨꯄꯤ ꯃꯆꯥ ꯑꯗꯨꯅ ꯃꯍꯥꯛꯀꯤ ꯃꯃꯥꯒꯤ ꯃꯃꯤꯡ ꯍꯥꯏꯔꯦ꯫ ꯃꯇꯝ ꯑꯗꯨꯗ ꯀꯩꯊꯦꯜ ꯐꯝꯕꯤꯁꯤꯡꯗꯨꯅ ꯇꯤꯟ ꯁꯤꯠꯇꯨꯅ, "ꯅꯍꯥꯛꯁꯦ ꯑꯗꯨꯒꯤ ꯅꯨꯄꯤ ꯃꯆꯥ ꯑꯣꯏꯔꯦꯀꯣ꯫ ꯑꯗꯨ ꯑꯣꯏꯕ ꯇꯥꯔꯒꯗꯤ ꯆꯠꯂꯨ, ꯅꯃꯥꯒꯤ ꯋꯥꯈꯜ ꯊꯥꯗꯣꯛꯂꯣ꯫ ꯅꯪꯒꯤ ꯅꯃꯥ ꯑꯗꯨꯗꯤ ꯅꯨꯄꯥ ꯑꯃꯒ ꯆꯠꯃꯤꯟꯅꯈ꯭ꯔꯕꯅꯤ, ꯑꯃꯨꯛ ꯍꯟꯅ ꯍꯜꯂꯛꯂꯔꯣꯏ꯫ ꯅꯆꯤꯟ ꯅꯧꯄꯥꯗꯨꯃ ꯍꯤꯡꯕ ꯉꯝꯅꯅꯕ ꯍꯣꯠꯅꯖꯔꯨꯔꯣ꯫" ꯋꯥꯐꯝ ꯑꯗꯨ ꯇꯥꯕꯗ ꯃꯆꯦꯝ ꯑꯗꯨꯗꯤ ꯑꯣꯟꯊꯣꯛꯅꯁꯨ ꯅꯨꯡꯉꯥꯏꯈꯤꯗ꯭ꯔꯤ꯫ ꯀꯞꯅ ꯀꯞꯅ ꯃꯧꯄ꯭ꯋꯥ ꯑꯗꯨ ꯁꯝꯗꯨꯅ ꯃꯌꯨꯝꯗ ꯍꯜꯂꯛꯂꯦ꯫ ꯀꯔꯤ ꯇꯧꯒꯗꯕꯅꯣ ꯈꯪꯗꯦ꯫ ꯅꯥꯀꯜ ꯑꯃꯗꯅ ꯃꯧꯄ꯭ꯋꯥ ꯑꯗꯨꯅ ꯃꯍꯥꯛꯀꯤ ꯃꯃꯥ ꯄꯤꯌꯨ, ꯃꯍꯥꯛꯀꯤ ꯃꯃꯥ ꯄꯤꯌꯨ ꯍꯥꯏꯗꯨꯅ ꯑꯍꯤꯡ ꯆꯨꯞꯄ ꯅꯤꯡꯉꯥꯏ ꯇꯧꯗꯨꯅ ꯂꯩꯔꯤ꯫ ꯀꯞꯄ ꯌꯥꯕ ꯀꯞꯂꯝꯂꯕ ꯃꯇꯨꯡꯗ ꯍꯧꯖꯤꯛꯇꯤ ꯃꯧꯄ꯭ꯋꯥ ꯑꯗꯨꯁꯨ ꯋꯥꯔꯕ ꯃꯥꯜꯂꯦ, ꯇꯨꯝꯈ꯭ꯔꯦ꯫ ꯇꯧꯐꯝ ꯈꯪꯗꯅ ꯃꯆꯦ ꯑꯗꯣ ꯀꯔꯤ ꯇꯧꯁꯤꯒꯦ ꯍꯥꯏꯗꯨꯅ ꯈꯜꯂꯤ꯫ ꯅꯣꯡ ꯍꯦꯛ ꯉꯥꯟꯕꯒ ꯃꯧꯄ꯭ꯋꯥ ꯑꯁꯤꯅ ꯁꯨꯡꯁꯣꯏ ꯁꯣꯏꯗꯅ ꯃꯃꯥ ꯄꯤꯌꯨ ꯍꯥꯏꯗꯨꯅ ꯅꯤꯡꯉꯥꯏ ꯁꯣꯏꯗꯅꯃꯛꯀꯤ ꯇꯧꯔꯛꯀꯅꯤ꯫ ꯃꯗꯨꯗ ꯑꯩꯅ ꯀꯔꯤ ꯈꯨꯝꯒꯗꯧꯔꯤꯕꯅꯣ ꯍꯥꯏꯗꯨꯅ ꯃꯍꯥꯛ ꯋꯥꯈꯜ ꯃꯑꯣꯟ ꯃꯑꯣꯟ ꯈꯜꯂꯤ꯫ ꯑꯁꯨꯝꯅ ꯈꯟꯕ ꯌꯥꯕ ꯈꯜꯂꯕꯒꯤ ꯇꯨꯡꯗ ꯍꯌꯦꯡ ꯏꯅꯨꯡ ꯇꯩꯅ ꯍꯦꯛ ꯉꯥꯜꯂꯛꯄꯒ ꯃꯧꯄ꯭ꯋꯥ ꯄꯨꯗꯨꯅ ꯃꯃꯥꯕꯨ ꯊꯤꯔꯨꯔꯒꯦ ꯍꯥꯏꯗꯨꯅ ꯂꯦꯞꯂꯤ꯫ ꯃꯁꯤꯒꯤ ꯃꯇꯨꯡ ꯃꯇꯝ ꯑꯗꯨ ꯍꯧꯈ꯭ꯔꯤ꯫ ꯃꯊꯪꯒꯤ ꯅꯣꯡ ꯉꯥꯜꯂꯦ꯫ ꯅꯣꯡ ꯍꯦꯛ ꯉꯥꯟꯕꯒ ꯃꯆꯦ ꯑꯗꯨꯅ ꯃꯧꯄ꯭ꯋꯥ ꯑꯗꯨ ꯍꯧꯒꯠꯇ꯭ꯔꯤꯉꯩꯗ ꯏꯃꯨꯡꯒꯤ ꯇꯧꯕ ꯌꯥꯕ ꯊꯕꯛ ꯏꯪꯈꯥꯡ ꯄꯨꯝꯅꯃꯛ ꯂꯣꯏꯁꯤꯜꯂꯝꯂꯤ꯫ ꯃꯗꯨꯒꯤ ꯃꯇꯨꯡ ꯃꯧꯄ꯭ꯋꯥ ꯑꯗꯨ ꯍꯧꯒꯠꯇꯨꯅ ꯅꯤꯡꯉꯥꯏ ꯇꯧꯕ ꯍꯧꯔꯛꯂꯦ꯫ ꯃꯍꯥꯛꯀꯤ ꯃꯃꯥ ꯄꯤꯌꯨ, ꯃꯍꯥꯛꯀꯤ ꯃꯃꯥ ꯄꯤꯌꯨ ꯍꯥꯏꯗꯨꯅ꯫ ꯃꯇꯝ ꯑꯗꯨꯗ ꯃꯆꯦ ꯑꯗꯨꯅ ꯃꯧꯄ꯭ꯋꯥ ꯑꯗꯨꯗ, "ꯏꯕꯨꯡꯉꯣ, ꯍꯧꯖꯤꯛ ꯑꯩꯈꯣꯏ ꯏꯃꯥꯒꯤ ꯃꯅꯥꯛꯇ ꯆꯠꯂꯒꯗꯕꯅꯤ꯫ ꯀꯞꯄꯗꯣ ꯇꯣꯛꯂꯣ꯫ ꯅꯆꯦ ꯑꯩꯅ ꯊꯧꯔꯥꯡ ꯄꯨꯝꯅꯃꯛ ꯂꯣꯏꯔꯕꯅꯤ꯫ ꯆꯠꯂꯁꯤ ꯂꯥꯛꯑꯣ" ꯍꯥꯏꯗꯨꯅ ꯃꯧꯄ꯭ꯋꯥ ꯑꯗꯨꯕꯨ ꯃꯈꯨꯠ ꯁꯝꯗꯨꯅ ꯄꯨꯊꯣꯔꯛꯂꯦ꯫ ꯑꯗꯨꯒ ꯊꯣꯡ ꯑꯗꯣ ꯉꯥꯁꯜꯂꯝꯂꯕ ꯃꯇꯨꯡꯗ ꯃꯆꯤꯜ ꯃꯧꯄ꯭ꯋꯥ ꯑꯅꯤꯗꯣ ꯃꯃꯥ ꯊꯤꯔꯨꯅꯤ ꯍꯥꯏꯗꯨꯅ ꯀꯣꯟꯊꯣꯡ ꯋꯥꯡꯃ ꯂꯥꯜꯂꯛꯂꯦ꯫ ꯑꯁꯨꯝ ꯑꯁꯨꯝ ꯊꯤꯔꯛꯄꯅ ꯃꯍꯥꯛꯀꯤ ꯃꯃꯥ ꯑꯗꯣ ꯐꯪꯂꯛꯇ꯭ꯔꯦ꯫ ꯃꯇꯝ ꯑꯗꯨꯗ ꯅꯨꯄꯤ ꯃꯆꯥ ꯑꯗꯨꯅ ꯊꯦꯡꯅ ꯊꯦꯡꯅꯕ ꯃꯤꯁꯛ ꯃꯤꯑꯣꯏꯁꯤꯡꯗ ꯃꯍꯥꯛꯀꯤ ꯃꯃꯥ ꯑꯗꯣ ꯎꯕ꯭ꯔꯥ ꯎꯕ꯭ꯔꯥ ꯍꯥꯏꯗꯨꯅ ꯃꯤꯑꯣꯏ ꯈꯨꯗꯤꯡꯒꯤ ꯍꯪꯉꯤ꯫ ꯃꯇꯝ ꯑꯗꯨꯗ ꯊꯦꯡꯅꯕ ꯃꯤꯑꯣꯏꯁꯤꯡꯅ ꯅꯍꯥꯛꯀꯤ ꯅꯃꯥ ꯑꯗꯨꯗꯤ ꯁꯣꯝ ꯃꯥꯏꯀꯩꯗ ꯆꯠꯈꯤꯕꯅꯤ, ꯁꯣꯝ ꯃꯥꯏꯀꯩꯗ ꯆꯠꯈꯤꯕꯅꯤ ꯍꯥꯏꯗꯨꯅ ꯃꯧꯄ꯭ꯋꯥ ꯑꯗꯨꯒ ꯂꯣꯏꯅꯅ ꯃꯆꯦ ꯑꯗꯨꯗ ꯇꯥꯛꯄꯗꯒꯤꯗꯤ ꯃꯆꯦ ꯑꯗꯨꯅ ꯃꯧꯄ꯭ꯋꯥ ꯑꯗꯣ ꯑꯁꯨꯝ ꯁꯝꯗꯨꯅ ꯄꯨꯔꯝꯕꯗꯒꯤ ꯋꯥꯔꯅꯤ ꯍꯥꯏꯗꯨꯅ ꯃꯅꯪꯒꯟꯗ ꯑꯃꯨꯛ ꯄꯣꯈꯠꯇꯨꯅ ꯄꯨꯟꯅ ꯆꯠꯇꯨꯅ ꯊꯤꯔꯤ꯫ ꯃꯇꯧ ꯑꯁꯨꯝꯅ ꯅꯨꯃꯤꯠ ꯅꯤꯅꯤ ꯍꯨꯝꯅꯤ ꯊꯤꯔꯕ ꯐꯥꯎꯕꯗ ꯐꯪꯕ ꯀꯧꯕ ꯂꯩꯇ꯭ꯔꯦ꯫ ꯀꯔꯤ ꯑꯃꯠꯇ ꯆꯥꯔꯛ ꯊꯛꯂꯛꯇꯕ, ꯅꯤꯡꯊꯤ ꯅꯨꯡꯉꯥꯏꯅ ꯇꯨꯝꯂꯛꯇꯕ ꯑꯗꯨꯅ ꯃꯆꯤꯟ ꯃꯧꯄ꯭ꯋꯥ ꯑꯅꯤꯗꯣ ꯋꯥꯕꯅ ꯇꯞ ꯇꯥꯔꯦ꯫ ꯑꯗꯨꯕꯨ ꯃꯃꯥꯕꯨ ꯊꯤꯗꯕꯗꯤ ꯌꯥꯗꯦ ꯍꯥꯏꯗꯨꯅ ꯑꯁꯨꯝ ꯊꯤꯔꯛꯂꯤ꯫ ꯃꯌꯥꯝꯗꯒꯤ ꯈꯖꯤꯛ ꯈꯖꯤꯛ ꯅꯤꯍꯧꯕꯁꯤꯡ ꯑꯗꯨ ꯆꯥꯕꯅ ꯃꯄꯥꯡꯒꯜꯁꯤꯡ ꯑꯗꯣ ꯆꯠꯄ ꯐꯥꯎꯕꯗꯤ ꯇꯨꯂꯣꯏ ꯉꯥꯔꯣꯏ ꯆꯠꯄ ꯉꯝꯂꯤ꯫ ꯑꯁꯨꯝꯅ ꯑꯁꯨꯝ ꯂꯥꯛꯄꯗ ꯃꯤꯑꯣꯏ ꯑꯃꯗ ꯑꯃꯨꯛ ꯍꯪꯉꯤ, ꯃꯍꯥꯛꯀꯤ ꯃꯃꯥ ꯎꯕ꯭ꯔꯥ ꯍꯥꯏꯗꯨꯅ꯫ ꯃꯇꯝ ꯑꯗꯨꯗ ꯃꯤꯑꯣꯏ ꯑꯗꯨꯅ ꯃꯍꯥꯛꯀꯤ ꯃꯃꯥꯒꯤ ꯃꯃꯤꯡ ꯑꯗꯣ ꯀꯔꯤ ꯀꯧꯏ ꯍꯥꯏꯗꯨꯅ ꯍꯪꯂꯛꯄꯗ, ꯅꯨꯄꯤ ꯃꯆꯥ ꯑꯗꯨꯅ ꯃꯍꯥꯛꯀꯤ ꯃꯃꯥꯒꯤ ꯃꯃꯤꯡ ꯍꯥꯏꯔꯤ꯫ ꯃꯃꯤꯡ ꯑꯗꯣ ꯍꯦꯛ ꯄꯜꯂꯛꯄꯗ ꯂꯥꯛꯂꯤꯕ ꯅꯨꯄꯥ ꯑꯗꯨꯅ, "ꯏꯕꯦꯝꯃ, ꯅꯍꯥꯛꯅ ꯍꯥꯏꯔꯤꯕ ꯅꯃꯥ ꯑꯗꯨꯗꯤ ꯑꯁꯣꯝꯒꯤ ꯇꯨꯔꯦꯜ ꯋꯥꯡꯃꯗ ꯂꯩꯕ ꯃꯤꯑꯣꯏ ꯑꯃꯅ ꯄꯣꯔꯛꯇꯨꯅ ꯂꯩꯍꯧꯔꯕꯅꯤ꯫ ꯅꯪꯒꯤ ꯅꯃꯥꯔꯥ ꯅꯠꯇ꯭ꯔꯒꯅ ꯀꯅꯥꯅꯣ ꯍꯥꯏꯕꯗꯤ ꯈꯪꯗꯦ, ꯑꯗꯨꯕꯨ ꯅꯪꯅ ꯍꯥꯏꯔꯤꯕ ꯃꯃꯤꯡ ꯑꯗꯨꯒ ꯆꯞꯇꯤ ꯃꯥꯟꯅꯩ꯫ ꯑꯗꯨꯕꯨ ꯆꯠꯂꯒ ꯌꯦꯡꯂꯨꯆꯣ꯫" ꯑꯁꯨꯝꯅ ꯍꯥꯏꯔꯝꯂꯒ ꯃꯤꯁꯛ ꯑꯗꯨꯗꯤ ꯑꯗꯨꯃꯛ ꯆꯠꯈ꯭ꯔꯤ꯫ ꯃꯇꯝ ꯑꯗꯨꯗ ꯅꯨꯄꯤ ꯃꯆꯥ ꯑꯗꯨꯅ ꯃꯧꯄ꯭ꯋꯥ ꯑꯗꯨꯒ ꯂꯣꯏꯅꯅ ꯇꯨꯔꯦꯜꯒꯤ ꯈꯨꯗꯥꯗ ꯀꯨꯝꯊꯔꯛꯂꯤ꯫ ꯇꯨꯔꯦꯜ ꯑꯗꯣ ꯊꯣꯏꯅ ꯍꯦꯟꯅ ꯄꯥꯛꯂꯨꯕꯗꯤ ꯅꯠꯇꯦ, ꯑꯗꯨꯕꯨ ꯅꯨꯃꯤꯠ ꯈꯔꯅꯤ ꯆꯥꯔꯛ ꯊꯛꯂꯛꯇꯕ, ꯇꯨꯝꯂꯛꯇꯕꯅ ꯏꯁꯤꯡ ꯑꯗꯨꯕꯨ ꯀꯝꯗꯧꯅ ꯂꯥꯟꯒꯅꯤ ꯍꯥꯏꯗꯨꯅ ꯋꯥꯈꯜ ꯉꯥꯏꯍꯥꯛ ꯇꯧꯏ꯫ ꯃꯗꯨꯒꯤ ꯃꯇꯨꯡꯗ ꯅꯨꯄꯤ ꯃꯆꯥ ꯑꯗꯨꯅ ꯃꯧꯄ꯭ꯋꯥ ꯑꯗꯣ ꯄꯣꯠꯁꯜꯂꯒ ꯂꯥꯜꯂꯒꯦ ꯍꯥꯏꯗꯨꯅ ꯂꯦꯞꯂꯤ꯫ ꯑꯗꯨꯕꯨ ꯇꯨꯔꯦꯜ ꯑꯗꯨꯕꯨ ꯂꯥꯟꯅꯅꯕ ꯄꯥꯡꯒꯜꯗꯤ ꯃꯈꯣꯏꯗ ꯂꯩꯇ꯭ꯔꯕꯗ ꯀꯝꯗꯧꯅꯤ ꯍꯥꯏꯗꯨꯅ ꯋꯥꯈꯜ ꯑꯆꯨꯞ ꯇꯧꯔꯤ꯫ ꯃꯍꯥꯛꯅ ꯋꯥꯈꯜ ꯇꯧꯔꯤꯉꯩꯗ ꯍꯨꯏ ꯑꯃ ꯃꯈꯣꯏꯅ ꯂꯩꯔꯤꯕ ꯃꯥꯏꯀꯩ ꯑꯗꯣꯝꯗ ꯆꯦꯟꯁꯤꯜꯂꯛꯏ꯫ ꯃꯇꯝ ꯑꯗꯨꯗ ꯍꯨꯏꯒꯤ ꯃꯇꯨꯗ ꯄꯛꯂꯛꯄ ꯆꯥꯛ ꯆꯒ꯭ꯔꯤꯡ ꯑꯗꯣ ꯃꯆꯦ ꯑꯗꯨꯅ ꯎꯔꯦ꯫ ꯃꯗꯨ ꯎꯕꯗ ꯃꯆꯦ ꯑꯗꯨꯅ ꯆꯥꯛ ꯆꯒ꯭ꯔꯤꯡ ꯑꯗꯨꯕꯨ ꯂꯧꯊꯣꯛꯂꯤ, ꯑꯗꯨꯒ ꯃꯆꯤꯟ ꯃꯧꯄ꯭ꯋꯥ ꯇꯪꯈꯥꯏ ꯇꯪꯈꯥꯏ ꯌꯦꯟꯅꯗꯨꯅ ꯆꯥꯃꯤꯟꯅꯔꯤ꯫ ꯑꯗꯨꯒ ꯇꯨꯔꯦꯜꯒꯤ ꯂꯥꯏꯒꯤ ꯏꯁꯤꯡꯗꯣ ꯈꯧꯕꯨꯝ ꯊꯟꯅ ꯊꯛꯆꯜꯂꯤ꯫ ꯃꯁꯤꯗꯒꯤꯗꯤ ꯃꯆꯤꯜ ꯃꯧꯄ꯭ꯋꯥ ꯑꯅꯤꯗꯣ ꯑꯔꯥꯝ ꯈꯧꯔꯥꯡꯕꯁꯨ ꯀꯣꯛꯈ꯭ꯔꯦ꯫ ꯄꯥꯡꯒꯜ ꯃꯌꯦꯡ ꯇꯥꯔꯝꯕꯗꯨꯁꯨ ꯄꯥꯡꯒꯜ ꯂꯥꯛꯂꯦ꯫ ꯃꯁꯤꯗꯒꯤꯗꯤ ꯃꯆꯦ ꯑꯗꯨꯅ ꯃꯧꯄ꯭ꯋꯥ ꯑꯗꯨꯕꯨ ꯄꯣꯠꯁꯤꯜꯂꯒ ꯇꯨꯔꯦꯜ ꯑꯗꯣ ꯂꯥꯟꯕ ꯍꯧꯔꯛꯏ꯫ ꯃꯇꯧ ꯑꯁꯨꯝꯅ ꯇꯨꯔꯦꯜ ꯑꯗꯣ ꯂꯥꯜꯂꯛꯂꯕꯗ ꯑꯁꯣꯝꯒꯤ ꯇꯨꯔꯦꯜ ꯋꯥꯡꯃ ꯌꯧꯔꯦ꯫ ꯃꯗꯨꯒꯤ ꯃꯇꯨꯡ ꯃꯆꯤꯜ ꯃꯧꯄ꯭ꯋꯥ ꯑꯅꯤꯗꯣ ꯇꯨꯔꯦꯜ ꯈꯣꯡꯅꯨꯡ ꯑꯗꯨꯗꯒꯤ ꯀꯥꯈꯠꯂꯛꯂꯒ ꯃꯃꯥꯕꯨ ꯀꯣꯏꯊꯤ ꯊꯤꯔꯛꯏ꯫ ꯃꯇꯧ ꯑꯁꯨꯝꯅ ꯃꯃꯥꯕꯨ ꯑꯁꯨꯝ ꯊꯤꯔꯛꯄꯅ ꯈꯨꯜ ꯂꯩꯀꯥꯏ ꯀꯌꯥ ꯌꯧꯔꯛꯂꯦ꯫ ꯂꯩꯀꯥꯏ ꯑꯃ ꯌꯧꯔꯛꯄꯗ ꯅꯨꯄꯤ ꯃꯆꯥ ꯑꯗꯨꯅ ꯊꯤꯔꯤꯕ ꯅꯨꯄꯤ ꯑꯗꯨꯒꯤ ꯃꯃꯤꯡꯒ ꯃꯥꯟꯅꯕꯅꯤ, ꯆꯪꯂꯒ ꯌꯦꯡꯉꯨꯁꯣ ꯍꯥꯏꯕꯗꯒꯤ ꯃꯈꯣꯏ ꯌꯨꯝ ꯑꯃꯗ ꯆꯪꯂꯛꯂꯦ꯫ ꯃꯈꯣꯏꯅ ꯆꯪꯂꯛꯄꯗꯗꯤ ꯃꯈꯣꯏꯒꯤ ꯃꯃꯥꯗꯣ ꯁꯨꯃꯥꯡꯗ ꯁꯨꯝꯕꯜꯗ ꯐꯧ ꯁꯨꯗꯨꯅ ꯂꯩꯔꯝꯃꯤ꯫ ꯃꯇꯝ ꯑꯗꯨꯗ ꯃꯆꯥꯅꯨꯄꯥ ꯑꯗꯨꯅ, ꯍꯥꯏꯕꯗꯤ ꯅꯨꯄꯤ ꯃꯆꯥ ꯑꯗꯨꯒꯤ ꯃꯧꯄ꯭ꯋꯥ ꯑꯗꯨꯅ, "ꯏꯃꯥ, ꯏꯃꯥ" ꯍꯥꯏꯗꯨꯅ ꯆꯦꯟꯁꯤꯜꯂꯤ꯫ ꯃꯇꯝ ꯑꯗꯨꯗ ꯅꯨꯄꯤ ꯑꯗꯨꯅ, "ꯆꯠꯂꯣꯅꯦꯍꯦ, ꯀꯗꯥꯏꯗꯒꯤ ꯑꯉꯥꯡꯅꯣꯅꯦ? ꯑꯩꯉꯣꯟꯗꯕꯨ ꯏꯃꯥ, ꯏꯃꯥ ꯀꯧꯁꯤꯜꯂꯛꯏꯁꯤꯕꯣ?" ꯍꯥꯏꯗꯨꯅ ꯂꯥꯛꯇꯅ ꯏꯟꯗꯨꯅ ꯇꯥꯟꯊꯣꯔꯛꯏ꯫ ꯃꯇꯝ ꯑꯗꯨꯗ ꯃꯆꯦ ꯑꯗꯣ ꯂꯥꯛꯂꯒ, "ꯀꯔꯤꯅꯣꯅꯦ ꯏꯃꯥ, ꯅꯍꯥꯛꯄꯨ ꯑꯩꯈꯣꯏ ꯏꯆꯤꯜ ꯏꯄ꯭ꯋꯥꯕꯨ ꯈꯪꯗ꯭ꯔꯕ꯭ꯔꯥ?" ꯍꯥꯏꯗꯨꯅ ꯍꯪꯂꯛꯄꯗ, ꯏꯈꯪ ꯈꯪꯍꯧꯗꯅ ꯅꯤꯄꯥ ꯑꯃ ꯏꯃꯨꯡꯗꯒꯤ ꯊꯣꯛꯂꯛꯏ꯫ ꯅꯤꯄꯥ ꯑꯗꯨꯅ ꯅꯨꯄꯤ ꯑꯗꯨꯗ, "ꯃꯈꯣꯏꯗꯤ ꯀꯅꯥ ꯀꯅꯥꯅꯣ?" ꯍꯥꯏꯗꯨꯅ ꯍꯪꯉꯤ꯫ ꯃꯇꯝ ꯑꯗꯨꯗ ꯅꯨꯄꯤ ꯃꯆꯥ ꯑꯗꯨꯒꯤ ꯃꯃꯥꯅ, "ꯈꯪꯗꯦ, ꯈꯪꯗꯦ, ꯚꯤꯈ꯭ꯌꯥꯔꯤ ꯂꯥꯛꯂꯤꯕꯔꯥ ꯀꯔꯤꯅꯣ ꯈꯪꯗꯦ, ꯆꯦꯡ ꯈꯔ ꯑꯗꯨꯝ ꯍꯥꯞꯄꯤꯈꯤꯒꯦ꯫" ꯑꯗꯨꯝꯅ ꯍꯥꯏꯔꯛꯄꯗ ꯅꯨꯄꯤ ꯃꯆꯥ ꯑꯗꯨꯅ, "ꯇꯧꯕꯤꯒꯅꯨ ꯏꯃꯥ, ꯑꯩꯈꯣꯏ ꯑꯁꯦ ꯅꯍꯥꯛꯀꯤ ꯅꯆꯥ ꯉꯥꯛꯇꯅꯤ꯫ ꯑꯩꯈꯣꯏꯕꯨ ꯑꯃꯨꯛꯇ ꯂꯧꯁꯤꯟꯕꯤꯌꯨ꯫ ꯏꯄ꯭ꯋꯥꯁꯦ ꯉꯔꯥꯡ ꯅꯍꯥꯟꯗꯒꯤ ꯀꯔꯤ ꯑꯃꯠꯇ ꯆꯥꯂꯛꯇ꯭ꯔꯤꯕꯅꯤ꯫ ꯀꯞꯄꯗꯁꯨ ꯂꯣꯏꯔꯕꯅꯤ" ꯍꯥꯏꯔꯨꯕꯗ ꯅꯤꯄꯥ ꯑꯗꯨꯅ, "ꯀꯔꯤꯅꯣ ꯅꯪꯕꯨ ꯅꯪꯒꯤꯅꯤ ꯍꯥꯏꯕꯗ ꯏꯆꯥ ꯏꯋꯥ, ꯅꯨꯄꯤ ꯑꯉꯥꯡ, ꯏꯃꯥ ꯕꯕꯥ, ꯁꯥꯒꯩ ꯅꯥꯇꯩ ꯑꯃꯠꯇ ꯂꯩꯇ꯭ꯔꯦ ꯍꯥꯏꯈꯤꯕꯗꯥꯏꯅꯦ? ꯑꯗꯨꯒ ꯀꯝꯗꯧꯅ ꯅꯪꯒꯤ ꯅꯆꯥꯅꯤ ꯍꯥꯏꯗꯅ ꯃꯈꯣꯏ ꯑꯅꯤ ꯂꯥꯛꯂꯤꯕꯅꯣ?" ꯋꯥꯐꯝ ꯑꯗꯨ ꯇꯥꯕꯗ ꯅꯨꯄꯤ ꯑꯗꯣ ꯌꯥꯝꯅ ꯁꯥꯎꯔꯦ꯫ ꯑꯗꯨꯒ ꯃꯆꯥꯅꯨꯄꯤꯗꯨꯗ ꯍꯥꯏꯔꯛꯏ, "ꯐꯔꯦ, ꯐꯔꯦ, ꯅꯪꯅ ꯍꯥꯏꯔꯤꯕꯗꯣ ꯑꯩ ꯌꯥꯔꯒꯦ꯫ ꯅꯪꯅ ꯑꯩꯒꯤ ꯏꯆꯥꯅꯨꯄꯤꯅꯤ ꯍꯥꯏꯕꯗꯣ ꯇꯁꯦꯡꯅꯃꯛ ꯆꯨꯝꯂꯒꯗꯤ, ꯁꯦ, ꯑꯩꯅ ꯐꯧ ꯁꯨꯕꯗ ꯁꯤꯖꯤꯟꯅꯔꯤꯕ ꯁꯨꯝꯕꯜ ꯑꯁꯤꯒꯤ ꯃꯀꯣꯛ ꯑꯣꯏꯔꯤꯕ ꯁꯨꯛ ꯑꯁꯦ ꯅꯍꯥꯛꯅ ꯑꯩꯒꯤ ꯌꯨꯝ ꯌꯥꯡꯂꯦꯟ ꯑꯁꯤ ꯂꯥꯟꯅ ꯑꯋꯥꯡꯗꯒꯤ ꯃꯈꯥ ꯇꯥꯅ ꯂꯪꯒꯗꯕꯅꯤ꯫ ꯃꯗꯨ ꯀꯔꯤꯒꯨꯝꯕ ꯉꯝꯂꯕ ꯅꯍꯥꯛ ꯑꯩꯒꯤ ꯏꯆꯥꯅꯤ, ꯑꯗꯨꯒ ꯀꯔꯤꯒꯨꯝꯕ ꯉꯝꯗꯕ ꯊꯣꯛꯂꯕꯗꯤ ꯑꯩꯒꯤ ꯏꯆꯥ ꯅꯠꯇ꯭ꯔꯦ꯫" ꯑꯗꯨꯝꯅ ꯍꯥꯏꯔꯛꯄꯗ ꯃꯆꯤ ꯑꯗꯨꯗꯤ ꯌꯥꯝꯅ ꯄꯥꯈꯠꯆꯩ꯫ ꯃꯍꯥꯛꯀꯤ ꯃꯧꯄ꯭ꯋꯥ ꯑꯗꯨꯗꯤ ꯌꯥꯝꯅ ꯄꯤꯛꯂꯤꯕ ꯃꯤꯔꯣꯟ ꯇꯥꯗ꯭ꯔꯤꯕꯅꯤ꯫ ꯀꯔꯤ ꯀꯔꯝ ꯇꯧꯔꯒ ꯑꯩꯒꯤ ꯏꯄ꯭ꯋꯥꯁꯤꯕꯨ ꯀꯟꯁꯤꯒꯦ ꯍꯥꯏꯗꯨꯅ ꯈꯜꯂꯤ꯫ ꯈꯟꯅ ꯈꯟꯅ ꯁꯨꯛ ꯑꯗꯣ ꯃꯈꯥ ꯃꯥꯏꯀꯩꯗꯒꯤ ꯑꯋꯥꯡ ꯃꯥꯏꯀꯩꯗ ꯌꯨꯝꯒꯤ ꯌꯥꯡꯂꯦꯟꯗꯨ ꯂꯥꯟꯅ ꯂꯪꯈꯤ꯫ ꯃꯁꯤꯗꯒꯤꯗꯤ ꯃꯧꯄ꯭ꯋꯥ ꯑꯗꯨꯒꯤ ꯄꯥꯂꯤ ꯂꯥꯛꯂꯕꯗ ꯃꯧꯄ꯭ꯋꯥ ꯑꯗꯨꯒꯤ ꯃꯆꯤ ꯑꯗꯨꯅ ꯃꯥꯒꯤ ꯃꯃꯥꯗ ꯃꯧꯄ꯭ꯋꯥ ꯑꯗꯨꯒꯤ ꯃꯍꯨꯠ ꯑꯣꯏꯅ ꯃꯥꯅ ꯂꯪꯖꯔꯒꯦ ꯍꯥꯏꯔꯤ꯫ ꯑꯗꯨꯕꯨ ꯋꯥꯐꯝ ꯑꯗꯨꯗ ꯃꯃꯥꯅ ꯌꯥꯗ꯭ꯔꯕꯗ ꯅꯨꯄꯥ ꯃꯆꯥ ꯑꯗꯨꯕꯨꯗꯤ ꯇꯥꯟꯊꯣꯛꯈ꯭ꯔꯦ, ꯑꯗꯨꯒ ꯃꯆꯤ ꯑꯗꯨꯕꯨꯅ ꯏꯃꯨꯡꯗ ꯄꯨꯁꯤꯟꯈꯤ꯫ ꯃꯁꯤꯒꯤ ꯃꯇꯨꯡ ꯃꯧꯄ꯭ꯋꯥ ꯑꯗꯨꯁꯨ ꯌꯨꯝ ꯑꯗꯨ ꯊꯥꯗꯣꯛꯇꯨꯅ ꯆꯠꯈ꯭ꯔꯦ꯫ ꯄꯤꯛꯂꯤꯕ ꯃꯧꯄ꯭ꯋꯥ ꯑꯗꯨꯅ ꯇꯐꯤꯡ ꯇꯐꯤꯡ ꯆꯠꯈꯤꯕꯗꯨ ꯎꯕꯗ ꯃꯆꯦ ꯑꯗꯨꯗꯤ ꯊꯃꯣꯏ ꯀꯥꯏꯅ ꯌꯦꯡꯗꯨꯅ ꯂꯩꯍꯧꯔꯤ꯫ ꯃꯗꯨꯒꯤ ꯃꯇꯨꯡ ꯃꯆꯦꯅ ꯃꯧꯄ꯭ꯋꯥꯗ ꯆꯤꯔꯣꯟ ꯇꯧꯗꯨꯅ, "ꯍꯣꯔꯦꯟ ꯅꯨꯃꯤꯗꯥꯡ ꯂꯥꯛꯎ, ꯑꯩꯒꯤ ꯆꯥꯛ ꯁꯔꯨꯛꯇꯒꯤ ꯇꯪꯈꯥꯏ ꯅꯪꯒꯤ ꯈꯥꯛꯇꯨꯅ ꯃꯅꯤꯡ ꯊꯣꯡꯗ ꯊꯤꯟꯗꯣꯔꯛꯀꯦ, ꯉꯥꯏꯍꯥꯛ ꯉꯥꯏꯔꯝꯃꯨ" ꯍꯥꯏꯅꯔꯤ꯫ ꯃꯁꯤꯒꯤ ꯃꯇꯨꯡ ꯃꯈꯣꯏ ꯅꯨꯃꯤꯗꯥꯡ ꯑꯣꯏꯁꯤꯟꯈ꯭ꯔꯦ꯫ ꯅꯨꯃꯤꯗꯥꯡꯒꯤ ꯆꯥꯛꯆꯥ ꯃꯇꯝꯅꯤ꯫ ꯃꯇꯝ ꯑꯗꯨꯗ ꯃꯆꯦ ꯑꯗꯨꯅ ꯃꯥꯒꯤ ꯆꯥꯛ ꯇꯪꯈꯥꯏ ꯑꯃ ꯃꯄꯥꯟꯗ ꯊꯥꯗꯣꯛꯄ ꯊꯣꯛꯂꯛꯏ꯫ ꯃꯗꯣ ꯃꯧꯄ꯭ꯋꯥꯗꯨꯅ ꯌꯥꯝꯅ ꯍꯥꯎꯅ ꯆꯥꯖꯈꯤ꯫ ꯃꯁꯤꯒꯤ ꯃꯇꯨꯡ ꯃꯆꯦ ꯑꯗꯣ ꯏꯃꯨꯡꯗ ꯆꯪꯈ꯭ꯔꯦ꯫ ꯏꯃꯨꯡꯗꯒꯤꯗꯤ ꯃꯈꯣꯏꯒꯤ ꯏꯃꯨꯡꯅ ꯌꯥ ꯌꯥ ꯂꯥꯡꯕ ꯃꯌꯥꯝ ꯑꯃ ꯇꯥꯔꯤꯕꯅꯤ꯫ ꯃꯄꯥꯟꯗ ꯂꯩꯍꯧꯔꯤꯕ ꯃꯧꯄ꯭ꯋꯥ ꯑꯗꯨꯗꯤ ꯊꯃꯣꯏ ꯄꯨꯕ ꯌꯥꯗ꯭ꯔꯕ꯭ꯔꯥ ꯀꯔꯤꯅꯣ, ꯑꯉꯥꯡ ꯑꯣꯏꯖꯔꯕꯁꯨ ꯃꯍꯥꯛ ꯒ꯭ꯌꯥꯟꯗꯤ ꯈꯔ ꯈꯔ ꯇꯥꯔꯤꯕꯅꯤ꯫ ꯃꯔꯝ ꯑꯗꯨꯅ ꯑꯉꯥꯡ ꯑꯗꯣ ꯀꯞꯇꯨꯅ ꯑꯗꯨꯃꯛ ꯆꯠꯈ꯭ꯔꯦ꯫ ꯃꯁꯤꯒꯤ ꯃꯇꯨꯡ ꯅꯨꯃꯤꯗꯥꯡꯒꯤ ꯃꯇꯝ ꯑꯣꯏꯔꯦ꯫ ꯑꯉꯥꯡ ꯅꯨꯄꯥ ꯃꯆꯥ ꯑꯗꯨꯅ ꯇꯨꯔꯦꯟ ꯇꯣꯔꯕꯥꯟꯗ ꯀꯞꯂꯒ ꯂꯩꯔꯤꯉꯩ, ꯑꯁꯣꯝꯒꯤ ꯋꯥꯡꯃ ꯂꯥꯟꯊꯣꯛꯄꯁꯨ ꯉꯝꯗ, ꯇꯣꯔꯕꯥꯟ ꯑꯗꯨꯗ ꯂꯩꯔꯤꯉꯩ ꯏꯈꯪ ꯈꯪꯍꯧꯗꯅ ꯉꯥ ꯀꯣꯔꯤꯌꯥꯟ ꯐꯥꯎꯒꯠꯂꯛꯇꯨꯅ ꯑꯉꯥꯡ ꯑꯗꯨꯕꯨ ꯌꯣꯠꯁꯤꯟꯈ꯭ꯔꯦ꯫ ꯁꯣꯝꯗ ꯅꯥꯀꯜ ꯑꯃꯗꯅ ꯃꯆꯦ ꯑꯗꯨꯅ ꯃꯧꯄ꯭ꯋꯥ ꯑꯗꯨꯕꯨ ꯌꯥꯝꯅ ꯀꯟꯅ ꯀꯧꯔꯤ, ꯃꯧꯄ꯭ꯋꯥ ꯑꯗꯨꯕꯨ ꯆꯥꯛ ꯄꯤꯖꯅꯕ ꯍꯥꯏꯗꯨꯅ꯫ ꯑꯗꯨꯕꯨ ꯃꯧꯄ꯭ꯋꯥ ꯑꯗꯨꯗꯤ ꯇꯥꯕ ꯀꯧꯕ ꯂꯩꯈꯤꯗ꯭ꯔꯦ꯫ ꯑꯗꯨꯒ ꯅꯥꯀꯜ ꯑꯃꯗꯅ ꯀꯝꯗꯧꯔꯤ? ꯂꯩꯕꯥꯛ ꯑꯗꯨꯒꯤ ꯅꯤꯡꯊꯧꯒꯤ ꯃꯆꯥꯅꯨꯄꯥ ꯑꯗꯨꯅ ꯃꯍꯥꯛꯀꯤ ꯌꯥꯝꯅ ꯂꯨꯅ ꯆꯥꯟꯅ ꯊꯝꯖꯕ ꯍꯨꯏ ꯑꯃ ꯃꯥꯡꯈ꯭ꯔꯦ ꯍꯥꯏꯗꯨꯅ ꯃꯅꯥꯏ ꯃꯁꯜ ꯃꯌꯥꯝꯒ ꯊꯤꯗꯨꯅ ꯂꯥꯛꯂꯤꯕꯅꯤ꯫ ꯍꯥꯏꯔꯤꯕ ꯍꯨꯏ ꯑꯁꯤꯅꯤ ꯉꯁꯥꯏ ꯃꯆꯤꯜ ꯃꯧꯄ꯭ꯋꯥꯅ ꯊꯦꯡꯅꯈꯤꯕ ꯍꯨꯏ ꯑꯗꯣ꯫ ꯃꯌꯥꯝꯅ ꯑꯁꯨꯝ ꯍꯨꯏ ꯑꯗꯣ ꯇꯨꯔꯦꯜ ꯈꯣꯡꯅꯨꯡꯂꯣꯝꯗ ꯆꯠꯈꯤꯕꯅꯤ ꯍꯥꯏꯗꯨꯅ ꯍꯥꯏꯔꯛꯄꯗꯒꯤ ꯅꯤꯡꯊꯧꯒꯤ ꯃꯆꯥꯅꯨꯄꯥ ꯔꯥꯖꯀꯨꯃꯥꯔ ꯑꯗꯣ ꯃꯅꯥꯏ ꯃꯁꯜ ꯃꯌꯥꯝꯒ ꯇꯨꯔꯦꯜ ꯈꯣꯡꯕꯥꯟꯗ ꯑꯁꯨꯝ ꯍꯨꯏ ꯑꯗꯣ ꯊꯤꯗꯨꯅ ꯂꯥꯛꯂꯤꯕꯅꯤ꯫ ꯅꯨꯃꯤꯠ ꯇꯥꯔꯛꯄꯗꯒꯤ ꯃꯈꯣꯏꯁꯨ ꯖꯒꯥ ꯑꯃꯗ ꯑꯍꯤꯡ ꯂꯦꯛꯇꯨꯅ ꯂꯩꯈꯤ꯫ ꯃꯁꯤꯒꯤ ꯃꯇꯨꯡ ꯃꯊꯪꯒꯤ ꯅꯣꯡ ꯉꯥꯜꯂꯤ꯫ ꯅꯣꯡ ꯉꯥꯜꯂꯛꯂꯕꯗ ꯉꯁꯥꯏꯒꯤ ꯅꯨꯄꯤ ꯃꯆꯥ ꯑꯗꯣ ꯃꯧꯄ꯭ꯋꯥ ꯑꯗꯨꯕꯨ ꯊꯤꯕ ꯍꯧꯔꯛꯂꯦ꯫ ꯃꯧꯄ꯭ꯋꯥ ꯑꯗꯣ ꯐꯅ ꯌꯥꯝꯅ ꯊꯤꯔꯕꯁꯨ ꯐꯪꯕ ꯀꯧꯕ ꯂꯩꯈꯤꯗ꯭ꯔꯦ꯫ ꯃꯁꯤꯗꯒꯤꯗꯤ ꯃꯆꯦꯅ ꯃꯅꯥꯛ ꯑꯗꯥꯏꯗ ꯂꯩꯕ ꯌꯨꯝꯁꯤꯡꯗ ꯃꯧꯄ꯭ꯋꯥ ꯑꯗꯣ ꯀꯗꯣꯝ ꯆꯠꯈꯤ ꯈꯪꯍꯧꯕ꯭ꯔꯥ ꯍꯥꯏꯗꯨꯅ ꯍꯪꯕꯗ, ꯃꯤꯑꯣꯏ ꯑꯃꯅ ꯇꯨꯔꯦꯜ ꯈꯣꯡꯅꯨꯡꯂꯣꯝꯗ ꯆꯠꯈꯤꯕꯗꯤ ꯊꯦꯡꯅꯩ ꯍꯥꯏꯔꯛꯂꯕꯗ, ꯏꯔꯣꯏꯕꯁꯨ ꯍꯩꯇꯕ ꯄꯤꯛꯂꯤꯕ ꯃꯍꯥꯛꯀꯤ ꯃꯧꯄ꯭ꯋꯥ ꯑꯗꯨꯅ ꯀꯝꯗꯧꯔꯝꯒꯗꯧꯔꯤꯕꯖꯥꯠꯅꯣ ꯍꯥꯏꯗꯨꯅ ꯃꯍꯥꯛ ꯇꯨꯔꯦꯜ ꯈꯣꯡꯅꯨꯡꯂꯣꯝꯗ ꯆꯦꯟꯊꯔꯛꯂꯤ꯫ ꯅꯥꯀꯜ ꯑꯃꯗꯅ ꯀꯝꯗꯧꯔꯤ, ꯅꯤꯡꯊꯧꯒꯤ ꯃꯆꯥꯅꯨꯄꯥ ꯔꯥꯖꯀꯨꯃꯥꯔ ꯑꯗꯣ ꯃꯍꯥꯛꯀꯤ ꯃꯅꯥꯏ ꯃꯁꯜ ꯀꯌꯥꯒ ꯂꯣꯏꯅꯅ ꯍꯨꯏ ꯑꯗꯨꯕꯨ ꯊꯤꯔꯕꯅꯤ ꯍꯥꯏꯗꯨꯅ ꯇꯨꯔꯦꯜ ꯈꯣꯡꯅꯨꯡꯗ ꯑꯁꯨꯝ ꯂꯥꯛꯂꯤ꯫ ꯃꯇꯝ ꯑꯗꯨꯗ ꯅꯤꯡꯊꯧꯒꯤ ꯃꯆꯥꯅꯨꯄꯥ ꯔꯥꯖꯀꯨꯃꯥꯔ ꯑꯗꯨꯅ, "ꯉꯥꯏꯈꯣ, ꯉꯥꯏꯈꯣ, ꯏꯅꯥꯏꯁꯥ꯫ ꯅꯨꯄꯤ ꯃꯆꯥ ꯑꯃꯅ ꯀꯞꯄꯒꯤ ꯈꯣꯟꯖꯦꯜ ꯇꯥꯏ꯫ ꯅꯈꯣꯏꯕꯨ ꯇꯦꯡꯊꯥꯅ ꯑꯣꯏꯅ ꯀꯅꯥꯅꯣ ꯑꯃ ꯀꯧꯔꯒ ꯀꯞꯂꯤꯕꯁꯤꯕꯨ ꯇꯥꯗꯕꯔꯣ?" ꯔꯥꯖꯀꯨꯃꯥꯔ ꯑꯗꯨꯒꯤ ꯋꯥꯐꯝ ꯑꯗꯨ ꯇꯥꯕꯗ ꯂꯥꯛꯂꯤꯕ ꯃꯅꯥꯏꯁꯤꯡ ꯑꯗꯨꯅ, "ꯏꯕꯨꯡꯉꯣ ꯔꯥꯖꯀꯨꯃꯥꯔ, ꯑꯩꯈꯣꯏꯁꯨ ꯇꯥꯖꯩ꯫ ꯀꯗꯥꯏꯗꯅꯣ ꯍꯥꯏꯕꯗꯤ ꯈꯪꯗ꯭ꯔꯦ꯫" ꯋꯥꯐꯝ ꯑꯗꯨꯗ ꯔꯥꯖꯀꯨꯃꯥꯔ ꯑꯗꯨꯅ, "ꯐꯔꯦ, ꯑꯗꯨ ꯑꯣꯏꯕ ꯇꯥꯔꯒꯗꯤ ꯑꯩꯈꯣꯏ ꯃꯌꯥꯝ ꯆꯠꯇꯨꯅ ꯊꯤꯔꯁꯤ" ꯍꯥꯏꯗꯨꯅ ꯃꯈꯣꯏ ꯃꯌꯥꯝ ꯆꯥꯏꯊꯣꯛꯇꯨꯅ ꯈꯣꯡꯅꯨꯡ ꯑꯗꯨꯗ ꯊꯤꯔꯛꯏ꯫ ꯃꯇꯝ ꯑꯗꯨꯗ ꯃꯁꯛ ꯃꯇꯧ ꯐꯖꯔꯕꯤ, ꯌꯦꯡꯕꯒꯤ ꯄꯦꯟꯕ ꯅꯥꯏꯗ꯭ꯔꯕꯤ ꯅꯨꯄꯤ ꯑꯃ ꯇꯨꯔꯦꯜ ꯈꯣꯡꯅꯨꯡ ꯑꯗꯨꯗ ꯇꯦꯡꯊꯥꯅ ꯑꯣꯏꯅ ꯀꯞꯇꯨꯅ ꯂꯩꯔꯤꯕꯗꯣ ꯔꯥꯖꯀꯨꯃꯥꯔ ꯑꯗꯨꯅ ꯎꯔꯛꯂꯕꯗ ꯄꯔꯞ ꯄꯔꯞ ꯆꯪꯁꯤꯟꯗꯨꯅ, "ꯀꯔꯤ ꯇꯧꯔꯕꯒꯦ ꯏꯕꯦꯝꯃ?" ꯍꯥꯏꯗꯨꯅ ꯍꯪꯂꯨꯔꯦ꯫ ꯃꯇꯝ ꯑꯗꯨꯗ ꯅꯨꯄꯤ ꯑꯗꯨꯅ ꯊꯣꯛꯈ꯭ꯔꯤꯕ ꯋꯥꯔꯤ ꯄꯨꯝꯅꯃꯛ ꯂꯣꯏꯅꯃꯛ ꯇꯝꯂꯦ꯫ ꯋꯥꯐꯝ ꯄꯨꯝꯅꯃꯛ ꯇꯥꯔꯕꯗ ꯔꯥꯖꯀꯨꯃꯥꯔ ꯑꯗꯨꯅ, "ꯑꯗꯨꯒꯤ ꯑꯣꯏꯔꯕꯗꯤ ꯏꯕꯦꯝꯃ, ꯑꯩꯒꯤ ꯁꯅꯥ ꯀꯣꯅꯨꯡꯗ ꯂꯦꯡꯂꯁꯤ꯫ ꯑꯗꯨꯗꯨꯒ ꯑꯩꯅ ꯏꯅꯥꯏ ꯊꯥꯗꯣꯛꯇꯨꯅ ꯅꯪꯒꯤꯗꯣ ꯅꯅꯥꯎꯅꯨꯄꯥ ꯑꯗꯨꯕꯨ ꯊꯤꯍꯟꯒꯦ꯫" ꯑꯗꯨꯝꯅ ꯍꯥꯏꯔꯛꯂꯕꯗ ꯅꯨꯄꯤ ꯑꯗꯨꯅ, "ꯃꯗꯨꯃ ꯇꯧꯕꯤꯒꯅꯨ, ꯑꯩ ꯏꯄ꯭ꯋꯥ ꯐꯪꯗ꯭ꯔꯤ ꯐꯥꯎꯕꯗꯤ ꯑꯩ ꯀꯅꯥ ꯑꯃꯠꯇꯒꯤ ꯃꯇꯨꯡ ꯏꯟꯅꯗꯨꯅ ꯆꯠꯄ ꯉꯝꯂꯣꯏ" ꯍꯥꯏꯔꯛꯂꯕꯗ ꯔꯥꯖꯀꯨꯃꯥꯔ ꯑꯗꯨꯅ, "ꯅꯪꯒꯤ ꯅꯧꯄꯥꯗꯣ ꯑꯩꯅ ꯐꯪꯅꯕ ꯊꯤꯒꯅꯤ, ꯑꯗꯨꯅ ꯁꯅꯥ ꯀꯣꯅꯨꯡꯗ ꯂꯦꯡꯂꯁꯤ" ꯍꯥꯏꯗꯨꯅ ꯅꯨꯄꯤ ꯑꯗꯨꯕꯨ ꯁꯅꯥ ꯀꯣꯅꯨꯡ ꯇꯝꯅ ꯄꯨꯈ꯭ꯔꯦ꯫ ꯁꯅꯥ ꯀꯣꯅꯨꯡ ꯍꯦꯛ ꯌꯧꯕꯒ ꯋꯥꯔꯝ ꯄꯨꯝꯅꯃꯛ ꯃꯄꯥ ꯅꯤꯡꯊꯧꯗ ꯇꯥꯛꯊꯣꯛꯂꯕꯗ, ꯃꯄꯥ ꯅꯤꯡꯊꯧꯅ ꯁꯥꯎꯗꯨꯅ ꯅꯨꯄꯤ ꯑꯗꯨꯒꯤ ꯃꯃꯥ ꯑꯗꯨꯕꯨ ꯃꯌꯥꯝꯅ ꯆꯠꯇꯨꯅ ꯀꯧꯈꯠꯂꯨꯅꯕꯒꯤꯗꯃꯛꯇ ꯍꯥꯏꯔꯤ, ꯃꯅꯥꯏ ꯊꯥꯈ꯭ꯔꯦ꯫ ꯑꯗꯨꯒ ꯂꯩꯕꯥꯛ ꯁꯤꯟꯕ ꯊꯨꯡꯅꯁꯨ ꯑꯉꯥꯡ ꯅꯨꯄꯥ ꯃꯆꯥ ꯑꯃ ꯃꯥꯡꯈ꯭ꯔꯦ꯫ ꯀꯅꯥꯒꯨꯝꯕꯅ ꯂꯝꯕꯤ ꯂꯝꯍꯥꯡꯅꯕ ꯅꯨꯄꯥ ꯃꯆꯥ ꯑꯃ ꯊꯦꯡꯅꯔꯕꯗꯤ ꯃꯌꯥꯝꯅ ꯀꯣꯅꯨꯡꯗ ꯄꯨꯔꯛꯀꯗꯕꯅꯤ꯫ ꯑꯉꯥꯡ ꯑꯗꯨꯒꯤ ꯃꯃꯤꯡ ꯑꯃꯗꯤ ꯂꯩꯐꯝ ꯂꯣꯏꯅꯃꯛ ꯂꯥꯎꯊꯣꯛꯇꯨꯅ ꯈꯪꯍꯟꯈ꯭ꯔꯦ꯫ ꯑꯁꯨꯝꯅ ꯇꯧꯗꯨꯅ ꯊꯤꯔꯤꯉꯩ ꯅꯥꯀꯜ ꯑꯃꯗꯅ ꯀꯝꯗꯧꯔꯤ? ꯅꯨꯡꯊꯤꯜꯒꯤ ꯃꯇꯝ ꯑꯗꯨꯋꯥꯏꯗ ꯉꯥ ꯐꯥꯕ ꯗꯨꯝ ꯀꯥꯡꯕꯨꯅ ꯉꯥ ꯑꯆꯧꯕ ꯑꯃ ꯐꯥꯔꯝꯃꯤ꯫ ꯉꯥ ꯑꯁꯤꯕꯨꯅ ꯃꯌꯥꯝꯅ ꯀꯣꯔꯤꯌꯥꯜ ꯍꯥꯏꯗꯨꯅ ꯀꯧꯏ꯫ ꯀꯣꯔꯤꯌꯥꯜ ꯍꯥꯏꯔꯤꯕ ꯉꯥ ꯑꯁꯦ ꯑꯁꯨꯛꯀꯤ ꯃꯇꯤꯛ ꯆꯥꯎꯕ ꯉꯥ ꯑꯃꯅꯤ꯫ ꯉꯥ ꯀꯣꯔꯤꯌꯥꯜ ꯑꯃ ꯐꯥꯕ ꯑꯗꯨꯗ ꯃꯌꯥꯝꯗꯣ ꯍꯔꯥꯎꯔꯗꯨꯅ ꯉꯥ ꯀꯣꯔꯤꯌꯥꯜ ꯑꯗꯨꯒꯤ ꯃꯕꯨꯛ ꯑꯗꯣ ꯂꯦꯡꯈꯥꯏꯗꯨꯅ ꯃꯉꯛ ꯑꯗꯣ ꯀꯛꯊꯠꯇꯨꯅ ꯁꯦꯝꯗꯣꯛꯅꯅꯕꯒꯤꯗꯃꯛꯇ ꯇꯧꯔꯛꯄꯗ ꯃꯅꯨꯡꯗꯒꯤ ꯑꯉꯥꯡ ꯑꯃꯅ ꯀꯞꯄꯒꯤ ꯈꯣꯟꯖꯦꯜ ꯇꯥꯔꯤ꯫ ꯈꯣꯟꯖꯦꯜ ꯑꯗꯨ ꯇꯥꯕꯗ ꯃꯌꯥꯝꯗꯣ ꯉꯛꯄꯗ ꯈꯝ ꯊꯦꯡꯂꯤ꯫ ꯀꯔꯤꯅꯣ, ꯉꯥꯅ ꯀꯞꯄꯁꯤꯗꯤ ꯄꯨꯟꯁꯤꯗ ꯍꯟꯗꯛꯅ ꯑꯍꯥꯟꯕꯅꯤ꯫ ꯑꯗꯨꯅ ꯃꯁꯦ ꯏꯆꯝ ꯆꯝꯕ ꯉꯥ ꯃꯥꯟꯗꯦ꯫ ꯁꯅꯥ ꯀꯣꯅꯨꯡꯗ ꯄꯨꯈꯠꯂꯁꯤ, ꯑꯗꯨꯗꯨꯒ ꯅꯤꯡꯊꯧꯗ ꯀꯠꯂꯁꯤ ꯍꯥꯏꯗꯨꯅ ꯉꯥ ꯑꯗꯨꯕꯨ ꯁꯅꯥ ꯀꯣꯅꯨꯡ ꯇꯝꯅ ꯄꯨꯔꯛꯂꯤ꯫ ꯑꯗꯨꯒ ꯅꯤꯡꯊꯧꯗ ꯉꯥ ꯑꯁꯦ ꯑꯩꯈꯣꯏꯅ ꯍꯥꯠꯀꯦ ꯇꯧꯕꯗ ꯀꯞꯂꯛꯂꯤ, ꯑꯗꯨꯅ ꯑꯩꯈꯣꯏꯗꯤ ꯍꯥꯠꯄ ꯉꯝꯖꯗ꯭ꯔꯦ ꯏꯅꯤꯡꯊꯧ ꯍꯥꯏꯗꯨꯅ ꯀꯠꯂꯔꯤ꯫ ꯋꯥꯐꯝ ꯑꯗꯨ ꯇꯥꯕꯗ ꯅꯤꯡꯊꯧꯅ ꯀꯔꯤ ꯍꯥꯏꯕ? ꯉꯥ ꯑꯁꯦ ꯀꯞꯄꯤ ꯍꯥꯏꯕ? ꯑꯗꯨꯝꯅ ꯍꯥꯏꯔꯛꯄꯗ ꯃꯅꯥꯏꯁꯤꯡ ꯑꯗꯨꯅ ꯍꯣꯏ ꯏꯅꯤꯡꯊꯧ ꯍꯥꯏꯕꯗꯒꯤ, ꯐꯔꯦ ꯑꯗꯨꯗꯤ ꯉꯥ ꯑꯁꯦ ꯇꯞꯅ ꯁꯦꯝꯗꯣꯛꯂꯣ, ꯃꯕꯨꯛ ꯑꯁꯤꯁꯨ ꯇꯞꯅ ꯍꯣꯒꯥꯏꯌꯨ ꯍꯥꯏꯔꯛꯄꯗ ꯉꯥ ꯑꯗꯣ ꯃꯉꯛ ꯀꯛꯊꯠꯂꯒ ꯃꯕꯨꯛ ꯍꯣꯒꯥꯏꯅꯕ ꯇꯧꯔꯛꯄꯗ ꯃꯅꯨꯡꯗꯒꯤ ꯑꯉꯥꯡ ꯑꯃꯅ ꯅꯈꯣꯏꯅ ꯍꯥꯠꯄ ꯃꯇꯝꯗ ꯃꯀꯣꯛ ꯑꯁꯤꯗꯒꯤ ꯌꯥꯝꯅ ꯍꯟꯊꯔꯛꯀꯅꯨ, ꯑꯩ ꯉꯥ ꯑꯁꯤꯒꯤ ꯃꯕꯨꯛ ꯃꯅꯨꯡꯗ ꯌꯥꯎꯔꯒ ꯂꯩꯔꯦ ꯍꯥꯏꯔꯛꯄꯗ ꯃꯌꯥꯝꯗꯣ ꯄꯨꯡꯉꯛ ꯉꯛꯂꯦ꯫ ꯃꯁꯤꯗꯒꯤꯗꯤ ꯉꯥ ꯑꯗꯨꯒꯤ ꯃꯕꯨꯛꯇꯣ ꯇꯞꯅ ꯂꯦꯡꯈꯥꯏꯔꯨꯕꯗꯗꯤ ꯃꯥꯡꯈ꯭ꯔꯦ ꯍꯥꯏꯗꯨꯅ ꯊꯤꯔꯤꯕ ꯅꯨꯄꯤ ꯑꯗꯨꯒꯤ ꯃꯧꯄ꯭ꯋꯥ ꯅꯨꯄꯥ ꯑꯗꯣ ꯑꯣꯏꯗꯨꯅ ꯂꯩꯔꯝꯂꯦ꯫ ꯃꯧꯄ꯭ꯋꯥ ꯑꯗꯣ ꯀꯣꯔꯤꯌꯥꯟ ꯉꯥꯒꯤ ꯃꯅꯨꯡꯗ ꯌꯥꯎꯔꯝꯂꯦ ꯍꯥꯏꯕꯗꯨ ꯇꯥꯕꯗ ꯃꯆꯦ ꯑꯗꯣ ꯆꯦꯜꯂꯛꯂꯤ꯫ ꯃꯆꯤꯟ ꯃꯧꯄ꯭ꯋꯥ ꯑꯃꯨꯛ ꯊꯦꯡꯅꯔꯕꯗ ꯌꯥꯝꯅ ꯍꯔꯥꯎꯅ ꯀꯣꯟꯅꯗꯨꯅ ꯀꯞꯃꯤꯟꯅꯔꯤ꯫ ꯃꯁꯤꯒꯤ ꯃꯇꯨꯡꯗꯒꯤꯗꯤ ꯍꯧꯖꯤꯛꯇꯤ ꯃꯧꯄ꯭ꯋꯥ ꯑꯗꯨꯁꯨ ꯐꯪꯂꯕꯅꯤꯅ ꯅꯤꯡꯊꯧꯒꯤ ꯀꯣꯅꯨꯡꯗ ꯌꯥꯝꯅ ꯆꯥꯎꯅ ꯂꯨꯍꯣꯡ ꯈꯣꯡꯗꯣꯡ ꯇꯧꯅꯅꯕꯒꯤꯗꯃꯛꯇ ꯁꯦꯝ ꯁꯥꯕ ꯂꯣꯏꯈ꯭ꯔꯦ꯫ ꯑꯗꯨꯒ ꯉꯥ ꯀꯣꯔꯤꯌꯥꯟ ꯑꯗꯨꯕꯨ ꯄꯣꯔꯛꯈꯤꯕꯁꯤꯡ ꯑꯗꯨꯗ ꯃꯇꯤꯛ ꯆꯥꯕ ꯁꯅꯥ ꯂꯨꯄꯥ ꯃꯌꯥꯝ ꯑꯃ ꯅꯤꯡꯊꯧꯅ ꯄꯤꯕꯤꯈꯤ꯫ ꯃꯇꯧ ꯑꯁꯨꯝꯅ ꯍꯧꯖꯤꯛꯇꯤ ꯁꯅꯥ ꯀꯣꯅꯨꯡꯗꯣ ꯅꯨꯡꯉꯥꯏꯕꯒꯤ ꯅꯨꯡꯉꯥꯏꯕ ꯉꯥꯛꯇ ꯑꯣꯏꯔꯦ꯫ ꯃꯇꯝ ꯑꯗꯨꯗ ꯅꯤꯡꯊꯧꯒꯤ ꯃꯅꯥꯏ ꯈꯔꯅ ꯐꯥꯎ ꯍꯥꯏꯗꯨꯅ ꯆꯠꯈꯤꯕ ꯅꯨꯄꯤ ꯃꯆꯥ ꯑꯃꯗꯤ ꯅꯨꯄꯥ ꯃꯆꯥ ꯃꯆꯤꯟ ꯃꯧꯄ꯭ꯋꯥ ꯑꯅꯤꯒꯤ ꯃꯃꯥ ꯑꯗꯣ ꯅꯤꯡꯊꯧꯒꯤ ꯃꯅꯥꯏ ꯃꯌꯥꯝꯅ ꯐꯥꯗꯨꯅ ꯄꯨꯔꯛꯂꯦ, ꯑꯗꯨꯒ ꯅꯨꯄꯥ ꯑꯗꯨꯁꯨ ꯄꯨꯔꯛꯂꯦ꯫ ꯃꯇꯝ ꯑꯗꯨꯗ ꯅꯤꯡꯊꯧꯅ ꯌꯥꯝꯅ ꯁꯥꯎꯅ, "ꯀꯔꯤꯒꯤꯗꯃꯛꯇ ꯃꯆꯤꯟ ꯃꯧꯄ꯭ꯋꯥ ꯑꯉꯥꯡ ꯑꯅꯤꯁꯤꯕꯨ ꯍꯨꯟꯗꯣꯛꯇꯨꯅ ꯊꯅꯝꯂꯤꯕꯅꯣ? ꯃꯗꯨꯒꯤ ꯆꯩꯔꯥꯛ ꯅꯈꯣꯏ ꯁꯣꯏꯗꯅꯃꯛꯀꯤ ꯐꯪꯒꯅꯤ꯫ ꯅꯍꯥꯛꯀꯤ ꯅꯄꯨꯔꯣꯏꯕ ꯂꯩꯈꯤꯗ꯭ꯔꯕ ꯃꯇꯨꯡꯗ ꯅꯍꯥꯛꯅ ꯑꯉꯥꯡꯁꯤꯡ ꯑꯁꯤꯕꯨ ꯆꯦꯛꯁꯤꯟꯅ ꯁꯦꯟꯅꯕꯤꯔꯕ ꯃꯇꯨꯡꯗ ꯃꯈꯣꯏꯕꯨ ꯃꯇꯤꯛ ꯆꯥꯕ ꯃꯤ ꯑꯃꯃꯝ ꯑꯣꯏꯍꯟꯒꯗꯕꯅꯤ꯫ ꯃꯗꯨ ꯅꯠꯇ꯭ꯔꯗꯨꯅ ꯃꯆꯤꯟ ꯃꯧꯄ꯭ꯋꯥ ꯑꯅꯤ ꯑꯁꯤꯕꯨ ꯈꯥꯡꯉꯨꯊꯛꯇ ꯍꯨꯟꯗꯣꯛꯂꯝꯂꯒ ꯆꯠꯂꯤꯕ ꯅꯍꯥꯛ ꯑꯁꯦ ꯁꯥꯒꯤ ꯋꯥꯈꯜ ꯆꯦꯟꯕ ꯃꯤꯅꯤ꯫ ꯃꯔꯝ ꯑꯗꯨꯅ ꯅꯈꯣꯏꯗꯤ ꯁꯥ ꯉꯥꯗ ꯐꯨꯕꯒꯨꯝ ꯐꯨꯒꯗꯕꯅꯤ" ꯍꯥꯏꯗꯨꯅ ꯅꯤꯡꯊꯧꯒꯤ ꯆꯩꯔꯥꯛ ꯐꯪꯈꯤ꯫ ꯃꯇꯧ ꯑꯁꯨꯝꯅ ꯅꯤꯡꯊꯧꯅ ꯃꯃꯥ ꯑꯃꯗꯤ ꯅꯨꯄꯥ ꯑꯗꯨꯕꯨꯁꯨ ꯇꯞ ꯇꯥꯕ ꯃꯈꯩ ꯐꯨꯔꯦ꯫ ꯑꯗꯨꯒ ꯅꯨꯄꯥ ꯑꯗꯨꯅ ꯍꯥꯏꯖꯔꯛꯏ, "ꯏꯅꯤꯡꯊꯧ, ꯑꯩꯗꯤ ꯅꯨꯄꯤ ꯑꯁꯤꯅ ꯃꯥꯒꯤꯅꯤ ꯍꯥꯏꯕꯗ ꯀꯅꯥꯁꯨ ꯂꯩꯇ꯭ꯔꯦ꯫ ꯃꯥꯒꯤ ꯃꯄꯨꯔꯣꯏꯕꯁꯨ ꯅꯣꯡꯒꯥꯈ꯭ꯔꯦ꯫ ꯃꯥꯒꯤꯅꯤ ꯍꯥꯏꯕꯗ ꯁꯥꯒꯩ ꯅꯥꯇꯩ ꯀꯔꯤ ꯑꯃꯠꯇ ꯂꯩꯇ꯭ꯔꯦ ꯍꯥꯏꯕꯗꯨꯗ ꯃꯤꯑꯣꯏꯕꯒꯤ ꯃꯤꯅꯨꯡꯁꯤ ꯌꯦꯡꯗꯨꯅ ꯃꯥꯕꯨ ꯑꯩꯒꯤ ꯑꯣꯏꯅ ꯊꯝꯖꯔꯨꯕꯅꯤ꯫ ꯑꯩꯒꯤꯗꯤ ꯀꯔꯤꯁꯨ ꯏꯔꯥꯜ ꯂꯩꯇꯦ" ꯍꯥꯏꯔꯛꯂꯕꯗ ꯅꯤꯡꯊꯧꯅ ꯌꯥꯝꯅ ꯁꯥꯎꯅ, "ꯃꯆꯥ ꯑꯅꯤ ꯂꯩꯅ ꯂꯩꯅ ꯀꯅꯥꯁꯨ ꯂꯩꯇ꯭ꯔꯦ ꯍꯥꯏꯕ ꯉꯝꯕ ꯃꯁꯤꯒꯤ ꯅꯨꯄꯤꯁꯦ ꯎꯔ ꯎꯔꯒ ꯈꯣꯏꯗꯧ ꯌꯥꯝꯅ ꯁꯥꯎꯅꯤꯡꯏ꯫ ꯃꯔꯝ ꯑꯗꯨꯅ ꯃꯍꯥꯛꯄꯨ ꯃꯔꯨ ꯁꯤꯠ ꯅꯥꯟꯅ ꯀꯣꯏꯊꯣꯛꯂꯒ ꯁꯨꯅꯨ ꯌꯥꯏꯉꯪ ꯇꯩꯔꯒ ꯃꯌꯨꯝ ꯐꯥꯎꯕ ꯐꯨ ꯐꯨꯗꯨꯅ ꯇꯥꯟꯈꯣ" ꯍꯥꯏꯔꯛꯄꯗꯒꯤ ꯃꯍꯥꯛꯄꯨ ꯃꯔꯨ ꯁꯤꯠ ꯅꯥꯟꯅ ꯀꯣꯛꯊꯣꯛꯂꯤ꯫ ꯁꯨꯅꯨ ꯌꯥꯏꯉꯪ ꯇꯩꯔꯗꯨꯅ ꯃꯍꯥꯛꯄꯨ ꯂꯝꯖꯥꯎ ꯁꯣꯔꯣꯛꯇ ꯀꯣꯏꯆꯤꯡ ꯆꯤꯡꯗꯨꯅ ꯃꯌꯨꯝ ꯇꯝꯅ ꯐꯨ ꯐꯨꯗꯨꯅ ꯄꯨꯔꯤ꯫ ꯇꯧꯔꯤꯕꯁꯤꯡ ꯑꯗꯨꯕꯨ ꯂꯦꯞꯍꯟꯅꯅꯕꯒꯤꯗꯃꯛꯇ ꯃꯥꯒꯤ ꯃꯆꯥꯅꯨꯄꯤ ꯑꯗꯨꯅ ꯃꯥꯒꯤ ꯔꯥꯖꯀꯨꯃꯥꯔ ꯑꯗꯨꯗ ꯍꯥꯏꯖꯩ, ꯑꯗꯨꯕꯨ ꯃꯄꯥ ꯅꯤꯡꯊꯧꯅ ꯌꯥꯕ ꯀꯧꯕ ꯂꯩꯈꯤꯗ꯭ꯔꯦ꯫ ꯑꯁꯨꯝꯅ ꯇꯧꯗꯨꯅ ꯃꯆꯥꯒꯤ ꯀꯔꯤꯁꯨ ꯈꯟꯗꯕ, ꯃꯁꯥ ꯈꯛꯀꯤ ꯈꯟꯕ, ꯃꯆꯥ ꯄꯣꯛꯊꯣꯛꯂꯒ ꯃꯤꯅꯨꯡꯁꯤ ꯎꯠꯇꯕ ꯃꯃꯥ ꯑꯗꯣ ꯃꯌꯨꯝ ꯇꯥꯟꯅ ꯐꯨ ꯐꯨꯗꯨꯅ ꯄꯨꯈꯤ꯫ ꯃꯇꯧ ꯑꯁꯨꯝꯅ ꯇꯧꯗꯨꯅ ꯅꯨꯄꯤ ꯑꯗꯨꯅ ꯃꯌꯨꯝ ꯌꯧꯔꯕꯗ ꯃꯅꯥꯏꯁꯤꯡ ꯑꯗꯨꯁꯨ ꯆꯠꯈ꯭ꯔꯦ꯫ ꯇꯧꯒꯨꯝꯁꯨꯡ ꯅꯨꯄꯤ ꯑꯗꯨꯅ ꯑꯃꯨꯛ ꯍꯟꯅ ꯃꯍꯥꯛꯀꯤ ꯑꯅꯤꯁꯨꯕ ꯅꯨꯄꯥ ꯑꯗꯨꯒꯤ ꯃꯅꯥꯛꯇ ꯆꯠꯂꯨꯕ ꯃꯇꯝꯗꯗꯤ ꯅꯨꯄꯥ ꯑꯗꯨꯅ ꯌꯥꯝꯅ ꯊꯤꯅ ꯆꯩꯔꯒ ꯊꯥꯗꯣꯔꯛꯈꯤ꯫ "ꯅꯪꯒꯨꯝꯕ ꯅꯨꯄꯤ ꯑꯃꯅ ꯑꯩꯒꯤ ꯏꯅꯥꯛꯇ ꯂꯩꯔꯒ ꯑꯩꯒꯤ ꯏꯖꯠ ꯃꯌꯦꯡ ꯇꯥꯅꯅꯕꯅꯤ꯫ ꯃꯔꯝ ꯑꯗꯨꯅ ꯅꯍꯥꯛ ꯌꯥꯝꯅ ꯊꯨꯅ ꯆꯠꯈ꯭ꯔꯣ" ꯍꯥꯏꯗꯨꯅ ꯇꯥꯟꯊꯣꯛꯄꯤꯔꯛꯂꯤ꯫ ꯃꯁꯤꯒꯤ ꯃꯇꯨꯡ ꯅꯨꯄꯤ ꯑꯗꯣ ꯌꯨꯝ ꯑꯗꯨꯗ ꯑꯗꯨꯝ ꯃꯇꯣꯝꯇ ꯂꯩꯔꯤ꯫ ꯀꯩꯊꯦꯜ ꯊꯣꯛꯇꯨꯅ ꯄꯩꯁꯥ ꯇꯥꯟꯒꯦ ꯍꯥꯏꯔꯕꯁꯨ ꯃꯃꯥꯏ ꯊꯥꯡꯒꯠꯄ ꯉꯝꯗ꯭ꯔꯤ꯫ ꯑꯗꯨꯒ ꯃꯉꯣꯟꯗ ꯀꯅꯥ ꯑꯃꯠꯇꯅꯁꯨ ꯂꯂꯣꯟꯄꯣꯠ ꯄꯤꯕꯤꯔꯛꯇ꯭ꯔꯤ꯫ ꯑꯁꯨꯝꯅ ꯇꯧꯗꯨꯅ ꯅꯨꯄꯤ ꯑꯗꯣ ꯈꯔ ꯆꯥ ꯈꯔ ꯊꯛ ꯇꯧꯗꯨꯅ ꯌꯥꯝꯅ ꯋꯥꯅ ꯍꯤꯡꯈꯣꯜꯗꯒꯤ ꯐꯪꯕ ꯃꯅꯥ ꯃꯁꯤꯡ ꯈꯔ ꯐꯨꯠꯇꯨꯅ ꯆꯥꯔꯒ ꯌꯥꯝꯅ ꯋꯥꯅ ꯄꯨꯟꯁꯤ ꯂꯦꯟꯈꯤ꯫ ꯑꯗꯨꯒ ꯃꯆꯤꯜ ꯃꯧꯄ꯭ꯋꯥ ꯑꯅꯤꯗꯨꯗꯤ ꯁꯅꯥ ꯀꯣꯅꯨꯡꯗ ꯅꯨꯡꯉꯥꯏꯅ ꯂꯩꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫